ꯃꯌꯥꯝꯕꯨ ꯈꯣꯏꯔꯝꯖꯔꯤ꯫ ꯈꯣꯏꯔꯝꯖꯔꯤ꯫ ꯈꯣꯏꯔꯝ꯫ ꯈꯣꯏꯔꯝ꯫ ꯖꯔꯤ꯫ ꯈꯣꯏꯔꯝꯖꯔꯤ꯫ ꯈꯪꯍꯜꯂꯣ ꯃꯤꯄꯨꯝ ꯈꯨꯗꯤꯡ, ꯇꯥꯍꯜꯂꯣ ꯇꯥꯗꯕꯁꯨ, ꯅꯨꯡꯁꯤꯕꯁꯦ ꯑꯩꯍꯥꯛꯀꯤ꯫ ꯖꯣꯅꯤ, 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 ꯐꯖꯅ꯫ ꯖꯣꯅꯤ, ꯖꯣꯅꯤ, ꯕꯕꯥ, ꯆꯤꯟꯗꯨ ꯀꯩꯅꯣꯝꯃ꯫ ꯃꯀꯣꯛꯇ ꯐꯖꯅ ꯁꯛꯑꯣ꯫ ꯖꯣꯅꯤ, ꯖꯣꯅꯤ, ꯕꯕꯥ, ꯆꯤꯟꯗꯨ ꯀꯩꯅꯣ, ꯕꯕꯥ, ꯇꯦꯂꯤꯅ ꯅꯣ꯫ ꯑꯌꯥ, ꯐꯖꯅ ꯁꯛꯑꯣ ꯍꯥꯏꯔꯒ ꯁꯥꯎꯔꯛꯑꯅꯤ ꯑꯗꯩꯗꯤ꯫ ꯐꯖꯅ ꯁꯛꯑꯣ꯫ ꯑꯩ ꯁꯤ ꯌꯦꯡꯉꯒꯦ꯫ ꯑꯗꯣ ꯖꯣꯅꯤ ꯖꯣꯅꯤ ꯁꯛꯑꯝꯃꯒ ꯌꯦꯡꯉꯣꯕ꯫ ꯖꯣꯅꯤ ꯖꯣꯅꯤ ꯁꯛꯑꯝꯃꯒ ꯌꯦꯡꯉꯣ꯫ ꯖꯣꯅꯤ ꯖꯣꯅꯤ ꯌꯦ ꯕꯕꯥ, ꯏꯆꯤꯟ ꯇꯣꯡꯒꯅꯨ ꯕꯕꯥ, ꯇꯤꯂꯤꯅ ꯅꯨ ꯕꯕꯥ꯫ ꯑꯣꯄꯟ꯫ ꯑꯣꯄꯟ ꯃꯃꯥ, ꯍꯥ, ꯍꯥ, ꯍꯥ꯫ ꯕꯕꯥ ꯕ꯭ꯂꯦꯛ ꯁꯤꯞꯇꯤ? ꯕꯕꯥ ꯕ꯭ꯂꯦꯛ ꯁꯤꯞ꯫ ꯖꯣꯅꯤ, ꯖꯣꯅꯤ, ꯌꯦ ꯄꯄꯥ, ꯏꯆꯤꯟ ꯇꯣꯡꯒꯅꯨ꯫ ꯕꯕꯥ ꯕ꯭ꯂꯦꯛ ꯁꯤꯞ, ꯌꯦ ꯄꯨ ꯏꯂꯤ ꯎ ꯌꯦ ꯊꯦꯜ ꯌꯦ ꯇꯦꯜ ꯁꯤ ꯕꯦ ꯄꯨꯜ꯫ ꯑꯩ ꯌꯦꯡꯉꯒꯦ꯫ ꯌꯦꯡꯉꯣ, ꯌꯦꯡꯉꯣ, ꯌꯦꯡꯉꯣ꯫ ꯍꯥꯌꯦꯡ ꯀꯣꯔꯧ ꯃꯆꯨ ꯏ, ꯋꯥꯡꯕꯜ ꯃꯅꯥꯎ ꯏ, ꯀꯁꯥ ꯂꯥꯏꯅꯪ ꯏ, ꯈꯥꯛꯄ ꯄꯨꯔꯩꯔꯣꯝꯕ ꯄꯨꯔꯥꯡ ꯅꯒꯥꯕ, ꯊꯧꯅꯥꯡ ꯈꯥꯛꯄ ꯄꯨꯔꯩꯔꯣꯝꯕ ꯄꯨꯔꯥꯡ ꯅꯒꯥꯕ, ꯈꯣꯡ ꯃꯔꯣꯛꯀꯤ ꯑꯣꯟꯗꯦꯕ꯫ ꯍꯥꯌꯦꯡ ꯀꯣꯔꯧ ꯃꯆꯨ ꯏ, ꯋꯥꯡꯕꯜ ꯃꯅꯥꯎ ꯏ, ꯀꯁꯥ ꯂꯥꯏꯅꯪ ꯏ, ꯈꯥꯛꯄ ꯄꯨꯔꯩꯔꯣꯝꯕ ꯄꯨꯔꯥꯡ ꯅꯒꯥꯕ, ꯈꯣꯡ ꯃꯔꯣꯛꯀꯤ ꯑꯣꯟꯗꯦꯕ, ꯈꯣꯡ ꯃꯔꯣꯛꯀꯤ ꯑꯣꯟ ꯍꯜꯋꯥꯏ꯫ ꯍꯩ ꯎꯪ ꯍꯩ ꯌꯣꯏꯒ ꯃꯦꯟꯒꯥꯏꯒ ꯊꯧꯔꯤ ꯊꯧꯆꯠ ꯂꯥꯡꯕꯨ ꯊꯧꯔꯤ, ꯊꯧꯔꯤ ꯊꯕꯥ ꯄꯥꯡꯊꯧ ꯇꯝꯃꯤ, ꯊꯕꯥ ꯃꯥꯕꯨ ꯂꯥꯟꯅꯪꯗꯦ, ꯅꯨꯃꯤꯠ ꯄꯥꯡꯊꯧ ꯇꯝꯃꯤ, ꯅꯨꯃꯤꯠ ꯃꯥꯕꯨ ꯂꯥꯟꯅꯪꯗꯦ, ꯌꯥꯋꯥꯈꯣꯡ, ꯌꯥꯋꯥꯈꯣꯡ ꯈꯥꯡ ꯁꯥꯡꯒꯤ ꯄꯥꯡꯊꯧ ꯃꯊꯪ ꯄꯣꯡꯊꯧ ꯃꯊꯪ ꯄꯤꯖꯒꯦ, ꯀꯨꯝꯖꯥ ꯄꯥꯜꯂꯣ ꯊꯧꯒꯦ, ꯅꯣꯡꯖꯥ ꯄꯥꯜꯂꯣ ꯊꯧꯒꯦ꯫ ꯙꯦꯟ ꯇꯗꯈꯤ ꯇꯗꯈꯤ, ꯙꯦꯟ ꯇꯗꯈꯤ ꯇꯗꯈꯤ, ꯇꯥꯡ ꯇꯗꯈꯤ ꯇꯗꯈꯤ, ꯙꯦꯟ ꯇꯗꯈꯤ ꯇꯗꯈꯤ, ꯇꯥꯡ ꯇꯗꯈꯤ ꯇꯗꯈꯤ, ꯇꯥꯡꯀꯤ ꯇꯥꯀꯤ ꯇꯇꯈꯤ ꯇꯙꯦ, ꯈ꯭ꯔ ꯈ꯭ꯔ ꯇꯥꯡꯀꯤ ꯇꯥꯀꯤ ꯇꯇꯈꯤ ꯇꯙꯦ, ꯈ꯭ꯔ ꯈ꯭ꯔ ꯇꯥꯡꯀꯤ ꯇꯥꯀꯤ ꯇꯇꯈꯤ ꯇꯙꯦ꯫ ꯙꯦꯟ ꯇꯥ ꯇꯥ, ꯙꯦꯟ ꯇꯥ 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 ꯇꯥ꯫ ꯙꯦꯟ ꯇꯥ ꯇꯥ ꯇꯥ꯫ ꯙꯦꯟ ꯇꯗꯈꯤ ꯇꯗꯈꯤ, ꯇꯥꯡ ꯇꯗꯈꯤ ꯇꯗꯈꯤ, ꯙꯦꯟ ꯇꯗꯈꯤ ꯇꯗꯈꯤ, ꯇꯥꯡ ꯇꯗꯈꯤ ꯇꯗꯈꯤ, ꯇꯥꯡ ꯇ, ꯙꯦꯟ ꯇꯥ, ꯙꯤꯟ ꯙꯤꯟ, ꯇꯦꯟ ꯇꯥ ꯇꯥ꯫ ꯇꯥ, ꯇꯥ, ꯊꯦꯟꯒꯤ ꯅꯒ꯭ꯔ ꯙꯤꯟ, ꯇ, ꯙꯦꯟ ꯇꯥ, ꯙꯤꯟ ꯙꯤꯟ, ꯇꯦꯟ ꯇꯥ ꯇꯥ꯫ ꯇꯥ, ꯇꯥ, ꯊꯦꯟꯒꯤ ꯅꯒ꯭ꯔ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ, ꯃꯥꯄꯟ, 10, 11, 12, 3, 4꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ, ꯃꯥꯄꯟ, 10, 11, 12꯫ ꯅꯣꯡꯊꯧꯔꯦꯟꯕꯨ ꯇꯥꯏꯒꯦ, ꯁꯣꯔꯥꯔꯦꯟꯕꯨ ꯇꯥꯏꯒꯦ, ꯄꯥꯈꯪꯕꯕꯨ ꯇꯥꯏꯒꯦ꯫ ꯁꯤ ꯑꯁꯥꯡꯕꯁꯦ, ꯁꯤ ꯐꯥꯗꯣꯏꯅꯤ ꯇꯣ, ꯁꯤꯐꯧꯁꯦ, ꯁꯤ ꯐꯥꯗꯣꯏꯅꯤ ꯑꯦꯛꯖꯥꯝꯒꯤ꯫ ꯏꯀꯧꯕ ꯑꯁꯤ ꯑꯍꯨꯝ ꯊꯣꯛꯅ ꯈꯥꯏꯗꯣꯛꯄ ꯌꯥꯏ: ꯏꯀꯨꯝꯕ, ꯏꯇꯥꯕ, ꯏꯀꯥꯕꯀꯣ꯫ ꯏꯀꯨꯝꯕ ꯅꯝꯕꯔ 1ꯗ ꯏꯀꯨꯝꯕ꯫ ꯇꯨꯔꯦꯜ ꯍꯩꯔꯨꯛ ꯇꯝꯒꯅꯤ, ꯁꯅꯥ ꯃꯆꯦꯠ ꯍꯨꯟꯒꯅꯤ, ꯈꯌꯣꯝ ꯂꯥꯛꯀꯅꯤ꯫ ꯅꯝꯕꯔ 2ꯒꯤꯁꯦꯀꯣ, ꯏꯇꯥꯕꯁꯦ꯫ ꯏꯇꯥꯕ꯫ ꯏꯆꯦ ꯇꯣꯡꯒꯅꯨ ꯄꯄꯥ, ꯆꯤꯂꯤ ꯅꯥꯏꯅ ꯄꯄꯥ, ꯄꯄꯥ ꯅꯃꯁ꯫ ꯍꯥ, ꯍꯥ, ꯍꯥ꯫ ꯃꯌꯥꯝꯕꯨ ꯈꯣꯏꯔꯝꯖꯔꯤ꯫ ꯈꯣꯏꯔꯝꯖꯔꯤ꯫ ꯈꯣꯏꯔꯝ꯫ ꯈꯣꯏꯔꯝ꯫ ꯖꯔꯤ꯫ ꯈꯣꯏꯔꯝꯖꯔꯤ꯫ ꯊꯥꯖꯤ ꯃꯃꯥꯗꯤ꯫ ꯆꯤꯡꯊꯛꯁꯤꯗꯤ ꯑꯣꯟꯊꯣꯛꯅ ꯐꯖꯈ꯭ꯔꯦꯗꯀꯣ꯫ ꯍꯧꯖꯤꯛ ꯐꯣꯟꯗ ꯌꯦꯡꯕ ꯚ꯭ꯌꯨ ꯅꯠꯇꯦꯉꯣ, ꯀꯩꯅꯣꯗ ꯌꯦꯡꯕꯁꯤꯅ ꯍꯦꯜꯂꯦ ꯅꯩꯕ ꯑꯁꯦꯡꯕꯗ꯫ ꯅꯍꯥꯟꯃꯨꯛꯇꯤ ꯒꯥꯔꯤꯒ ꯑꯝꯕ ꯂꯩꯇꯕꯗꯤꯀꯣ꯫ ꯑꯁ, ꯈꯨꯐꯖ ꯑꯃ꯫ ꯃꯥ, ꯒꯥꯔꯤ ꯁꯣ ꯀꯥꯏ ꯍꯥꯞꯈ꯭ꯔꯒꯦ? ꯑꯣ꯫ ꯍꯥꯏ, ꯑꯍꯥꯟꯕꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ, ꯑꯗꯨꯒ ꯑꯩꯒꯤ ꯆꯦꯅꯦꯜꯁꯤꯗ ꯃꯌꯥꯝꯕꯨ ꯇꯔꯥꯝꯅ ꯑꯣꯛꯆꯔꯤ꯫ ꯉꯁꯤꯗꯤ ꯑꯩꯈꯣꯏ ꯃꯩꯇꯩꯒꯤ ꯑꯣꯏꯕ ꯌꯥꯝ ꯑꯁꯦꯡꯕ ꯂꯥꯏꯐꯝ ꯀꯣ, ꯃꯉꯥꯡ ꯂꯨꯋꯥꯡ ꯈꯨꯃꯟ ꯋꯥ ꯈꯔꯣꯝꯗꯀꯣ, ꯑꯗꯨꯗ ꯑꯩꯁꯦ ꯂꯥꯏ ꯈꯣꯏꯔꯝꯕ ꯂꯥꯛꯆꯕꯅꯦ꯫ ꯑꯩꯈꯣꯏ ꯅꯦꯅꯦꯅ ꯑꯩꯒꯤ ꯑꯦꯛꯖꯥꯝꯅꯦꯅ ꯍꯥꯏꯕꯗꯨꯗ ꯃꯥꯅ ꯂꯥꯏ ꯈꯣꯏꯔꯝꯕꯩ ꯄꯨꯕꯤꯔꯛꯄꯅꯦ꯫ ꯑꯩ ꯃꯟꯗꯦꯗꯒꯤ ꯑꯦꯛꯖꯥꯝꯅꯦꯕ꯫ ꯑꯗꯨꯃꯥꯏꯅ ꯇꯧꯕꯅꯦꯕꯀꯣ, ꯑꯩꯁꯦ ꯑꯩꯈꯣꯏꯒꯤ ꯅꯦꯅꯦꯁꯦ, ꯍꯥꯏꯗꯤ ꯑꯩꯉꯣꯟꯗꯗꯤ ꯄꯨꯔꯥ ꯃꯥꯁꯦ ꯑꯦꯟꯖꯦꯜꯒꯨꯝꯕꯅꯦꯕ꯫ ꯍꯥꯏꯕꯗꯤ ꯀꯩ ꯍꯥꯏꯗꯣꯏꯅꯣ, ꯑꯩꯒꯤ ꯋꯥꯔꯕ ꯃꯇꯝ ꯈꯨꯗꯤꯡꯃꯛꯇꯅꯦ ꯃꯥꯅ ꯑꯗꯨꯝ ꯀꯟꯕꯤꯔꯦꯕꯀꯣ꯫ ꯀꯟꯕꯤ ꯍꯥꯏꯕꯗꯤ ꯃꯥꯅ ꯑꯐꯕ ꯂꯝꯕꯤꯗ ꯂꯝꯖꯤꯡꯕꯤꯕꯗꯣ ꯑꯣꯏꯌꯦꯕ꯫ ꯃꯥꯁꯦ ꯏꯁꯣꯔꯅ ꯑꯩꯒꯤꯗꯃꯛꯇ ꯊꯥꯔꯛꯄꯅꯦꯕ, ꯇꯁꯦꯡꯅ ꯍꯥꯏꯔꯕꯗ꯫ ꯑꯩꯁꯦ ꯃꯟꯗꯦꯗ ꯑꯦꯛꯖꯥꯝꯅꯤꯗꯅ, ꯃꯟꯗꯦꯗ ꯑꯦꯛꯖꯥꯝ ꯑꯣꯏꯕꯁꯦ, ꯏꯁꯣꯔꯒꯨꯝꯕ ꯈꯣꯏꯔꯝꯕꯁꯦ ꯐꯩꯗꯅ ꯑꯩꯈꯣꯏ ꯃꯩꯇꯩꯒꯤꯗꯤꯀꯣ, ꯊꯥꯖꯅꯕꯤꯗ꯫ ꯑꯗꯣ ꯃꯥꯅ ꯍꯌꯦꯡꯁꯦ ꯑꯦꯛꯖꯥꯝꯅꯦꯕ ꯑꯩꯒꯤ ꯃꯟꯗꯦꯁꯦ꯫ ꯑꯗꯣ ꯁꯟꯗꯦ ꯅꯨꯃꯤꯠꯁꯤꯗꯅꯦ ꯈꯪꯕ꯭ꯔꯥ, ꯃꯥꯅ ꯁꯨꯃꯥꯏꯅ ꯅꯨꯡꯗꯥꯡꯁꯤꯗꯀꯣ, "ꯕꯦꯝꯃ, ꯁꯨꯃꯥꯏꯅ ꯂꯥꯏ ꯈꯣꯏꯔꯝꯕꯒꯤ ꯍꯌꯦꯡ ꯂꯩ, ꯍꯌꯦꯡ ꯃꯉꯥꯡ ꯂꯨꯋꯥꯡ ꯈꯨꯃꯟꯁꯦ ꯈꯣꯏꯔꯝꯃꯗꯤ ꯅꯪꯒꯤ ꯅꯤꯡꯕ ꯊꯨꯡꯗꯣꯏꯅꯤ, ꯆꯠꯁꯤ" ꯍꯥꯏꯅ ꯃꯥꯅ ꯄꯨꯕꯤꯔꯛꯏꯅꯦꯕꯀꯣ꯫ ꯑꯩ ꯈꯪꯗꯦ, ꯌꯥꯝ ꯍꯔꯥꯎꯋꯦ꯫ ꯑꯗꯨꯒ ꯑꯩꯅ ꯁꯨꯃꯥꯏꯅ ꯑꯦꯛꯖꯥꯝꯒꯤ ꯃꯃꯥꯡ ꯁꯨꯃꯥꯏꯅ ꯈꯣꯏꯔꯝꯕ ꯐꯪꯖꯕꯁꯦ, ꯏꯁꯣꯔ ꯑꯍꯨꯝꯁꯦ ꯈꯣꯏꯔꯝꯕ ꯐꯪꯖꯕꯁꯤꯁꯨ ꯌꯥꯝ ꯍꯔꯥꯎꯋꯦ꯫ ꯑꯩꯈꯣꯏ ꯃꯩꯇꯩꯒꯤ ꯑꯣꯏꯕ ꯑꯁꯦꯡꯕꯁꯨ ꯑꯣꯏꯔꯦꯗꯅ, ꯑꯗꯨꯅ ꯑꯩ ꯌꯥꯝ ꯍꯔꯥꯎꯏ꯫ ꯑꯗꯣ ꯑꯩꯈꯣꯏ ꯅꯦꯅꯦꯁꯦ ꯌꯥꯝ ꯅꯨꯡꯁꯤ, ꯑꯗꯨꯝ ꯑꯩ ꯄꯨꯟꯁꯤ ꯆꯨꯞꯄ ꯑꯗꯨꯝ ꯅꯨꯡꯁꯤꯔꯒꯁꯨ ꯂꯩꯅꯤ꯫ ꯑꯩꯒꯤ ꯀꯣꯝꯗ ꯇꯥꯁꯜꯂꯨꯔꯒꯗꯕ ꯄꯨꯟꯁꯤ ꯃꯌꯥꯝ ꯑꯃ ꯃꯥꯅ ꯀꯟꯕꯤꯔ ꯀꯟꯕꯤꯔ ꯀꯟꯕꯤꯔꯒ ꯑꯗꯨꯝ ꯉꯁꯤꯐꯥꯎ ꯂꯥꯛꯏꯅꯦꯕꯀꯣ꯫ ꯑꯗꯩꯗꯤ ꯊꯧꯅꯥ ꯌꯥꯝ ꯄꯤ ꯑꯩꯉꯣꯟꯗ, "ꯅꯪ ꯁꯤ ꯇꯧꯒꯗꯕꯅꯤ, ꯅꯪ ꯀꯩꯗꯧꯕꯒꯤ ꯇꯣꯛꯊꯣꯛꯀꯗꯣꯏꯅꯣ ꯈꯣꯠꯇꯣꯛꯀꯗꯣꯏꯅꯣ?" ꯌꯥꯝ ꯄꯤꯕꯤ꯫ ꯑꯗꯣ ꯑꯩꯅ ꯉꯝꯖꯕ ꯃꯇꯝꯗ ꯍꯥꯏꯇꯥꯔꯦꯅꯦ, ꯑꯩꯅ ꯅꯦꯅꯦꯒꯤꯗꯃꯛꯇ ꯑꯩꯅ ꯀꯩꯅꯣꯝꯃꯗꯤ ꯁꯣꯏꯗꯅ ꯇꯧꯔꯛꯈꯤꯅꯤ꯫ ꯑꯗꯣ ꯍꯧꯖꯤꯛ ꯍꯧꯖꯤꯛꯀꯤꯗꯤ ꯑꯩ ꯉꯝꯖꯗ꯭ꯔꯤꯀꯣ, ꯑꯩꯅ ꯉꯝꯖꯔꯀꯥꯟꯗ ꯁꯣꯏꯗꯅ ꯇꯧꯒꯅꯤ ꯅꯦꯅꯦꯒꯤꯗꯃꯛꯇ꯫ ꯌꯥꯝ ꯅꯨꯡꯁꯤꯀꯣ꯫ ꯑꯗꯣ ꯑꯩꯒꯤ ꯃꯇꯝ ꯄꯨꯝꯅꯃꯛꯇ ꯑꯗꯨꯝ ꯌꯦꯡꯁꯤꯟꯕꯤꯕ, ꯑꯗꯒꯤꯗꯤ ꯑꯩꯒꯤ ꯐꯅꯅꯕꯗ ꯑꯗꯨꯝ ꯄꯨꯕꯤꯔꯛꯄ ꯑꯗꯨꯝ ꯑꯣꯏ꯫ ꯃꯥꯅ ꯉꯁꯤꯁꯨ ꯑꯦꯛꯖꯥꯝꯅꯦ ꯍꯥꯏꯕꯒꯤ ꯂꯥꯏ ꯈꯣꯏꯔꯝꯕ ꯄꯨꯕꯤꯔꯛꯏꯅꯦ꯫ ꯌꯦꯡꯉꯣ, ꯌꯥꯝ ꯅꯨꯡꯁꯤꯌꯦ꯫ ꯑꯗꯣ ꯃꯐꯝꯁꯦ ꯑꯗꯨꯝ ꯌꯦꯡꯃꯤꯟꯅꯁꯦ꯫ ꯑꯩꯈꯣꯏ ꯂꯥꯏ ꯈꯣꯏꯔꯝꯕꯁꯨ ꯂꯣꯏꯔꯦ, ꯍꯧꯖꯤꯛ ꯁꯤ ꯂꯣꯏꯔꯒ ꯆꯥꯛ ꯆꯥꯗꯣꯏꯅꯦꯕꯀꯣ꯫ ꯑꯗꯨꯒ ꯂꯣꯏꯔꯦ, ꯑꯗꯨꯝ ꯀꯩꯁꯨ ꯊꯣꯏꯗꯣꯛꯄ ꯂꯩꯇꯦꯗ, ꯁꯨꯃꯥꯏꯅ ꯑꯗꯨꯝ ꯁꯤꯝꯄꯜ ꯑꯣꯏꯗꯣꯏꯅꯦ꯫ ꯍꯥꯏꯗꯤ ꯑꯩꯒꯤ ꯄꯨꯛꯅꯤꯡꯒꯤ ꯑꯣꯏꯕ, ꯅꯨꯡꯅꯥꯡ ꯑꯦꯛꯖꯥꯝꯒꯤ ꯑꯣꯏꯕ ꯑꯋꯥꯕ ꯂꯩꯖꯔꯝꯕ ꯃꯌꯥꯝꯗꯣ ꯏꯁꯣꯔ ꯂꯥꯛꯑ ꯈꯣꯏꯔꯝꯖꯕꯗ ꯀꯣꯛꯆꯕ, ꯑꯗꯩꯗꯤ ꯋꯥꯈꯜ ꯈꯤꯇꯪ ꯌꯥꯡꯊꯣꯛꯆꯕ, ꯑꯗꯩ ꯏꯁꯣꯔꯒ ꯅꯛꯅꯔꯒꯗꯤ ꯄꯨꯛꯅꯤꯡ ꯁꯥꯟꯇꯤ ꯑꯣꯏ, ꯇꯁꯦꯡꯅ ꯍꯥꯏ ꯃꯇꯝꯗ ꯑꯗꯨꯃꯥꯏꯅ ꯑꯣꯏꯕꯗꯣ, ꯑꯗꯨ ꯈꯛꯇꯅꯦꯕ꯫ ꯑꯗꯨꯅꯤ꯫ ꯑꯗꯣ ꯃꯌꯥꯝ ꯌꯦꯡꯃꯤꯟꯅꯁꯦ ꯃꯈꯥ ꯇꯥꯕ ꯑꯗꯨꯝ꯫ ꯃꯐꯝꯁꯦ ꯌꯥꯝ ꯐꯖꯩ꯫ ꯃꯐꯝꯁꯤꯗ ꯂꯥꯛꯄꯁꯦ ꯀꯩꯀꯩ ꯐꯥꯎꯕꯤꯒꯦ? ꯌꯥꯝ ꯅꯨꯡꯉꯥꯏꯌꯦ, ꯄꯨꯛꯅꯤꯡ ꯌꯥꯝ ꯅꯨꯡꯁꯤ꯫ ꯑꯗꯨꯒ ꯑꯩꯈꯣꯏꯒꯤ ꯃꯩꯇꯩ ꯍꯥꯏꯕ ꯑꯩꯈꯣꯏꯒꯤ ꯖꯥꯇꯤ ꯈꯨꯗꯤꯡꯃꯛꯁꯦ ꯃꯐꯝꯁꯤꯗ ꯂꯥꯛꯄꯤꯌꯣ, ꯑꯗꯨꯒ ꯄꯨꯛꯅꯤꯡ ꯍꯣꯡꯕꯤꯔꯀꯥꯟꯗ ꯃꯩꯇꯩ ꯂꯥꯏꯅꯤꯡꯕꯨ ꯑꯩꯈꯣꯏꯒꯤ ꯃꯤꯌꯥꯝꯗ ꯁꯛ ꯇꯥꯛꯄꯗ ꯃꯇꯦꯡ ꯌꯥꯝ ꯆꯥꯎꯅ ꯄꯥꯡꯒꯅꯤ ꯍꯥꯏꯅ ꯍꯥꯏꯖꯅꯤꯡꯉꯦ ꯃꯌꯥꯝ꯫ ꯕꯥꯏ꯫ ꯊꯣꯛꯂꯛꯄꯁꯤꯗꯤ꯫ ꯁꯦꯜꯐꯤꯗ ꯑꯩ ꯊꯣꯛꯂꯛꯄꯁꯤꯗꯤ ꯍꯥꯏꯕ꯫ ꯋꯥꯎ, ꯐꯖꯗ꯭ꯔꯥ? ꯁꯤꯅ ꯆꯪꯐꯝꯅꯦ ꯒꯦꯠ꯫ ꯀꯣꯖꯥꯡ꯫ ꯀꯣꯖꯥꯡ ꯁ꯭ꯋꯦꯇꯔ꯫ ꯍꯤꯗꯥꯛ ꯀꯥꯞꯄ ꯃꯥꯜꯂꯦ꯫ ꯀꯩ ꯍꯥꯏꯅꯣ? ꯅꯣꯡꯗꯝ ꯁꯣꯂꯦꯝ, ꯅꯣꯡꯗꯝ ꯁꯪꯂꯦꯟ ꯄꯥꯈꯪꯕ ꯂꯥꯏꯅꯤꯡꯊꯧ꯫ ꯂꯥꯏꯅꯤꯡꯀꯣꯟ꯫ ꯀꯣꯟ꯫ ꯂꯝꯕꯤ ꯆꯪꯉꯛꯄꯗꯣ꯫ ꯅꯣꯏꯒꯤ ꯗꯥꯟꯁ ꯌꯥꯝ ꯌꯦꯡꯉꯨ꯫ ꯑꯗꯨꯗꯣꯀꯣ, ꯃꯈꯥꯗꯣꯀꯣ꯫ ꯂꯥꯂꯥ, ꯑꯁꯤ ꯌꯥꯝ ꯐꯖꯩꯌꯦ꯫ ꯁꯤꯁꯦ ꯌꯥꯝ ꯃꯔꯝ ꯃꯣꯛꯏꯀꯣ꯫ ꯅꯝꯃꯣ꯫ ꯍꯩꯖꯜꯂꯣ, ꯂꯣꯏ ꯍꯩꯖꯜꯂꯣ꯫ ꯃꯌꯥꯝ ꯑꯁꯤ ꯍꯩꯖꯜꯂꯣ꯫ ꯆꯥꯏꯜ ꯀꯦꯌꯔ ꯁꯦꯟꯇꯔꯗ ꯊꯝꯈ꯭ꯔꯦ ꯑꯩꯅ꯫ ꯑꯗꯨ ꯍꯨꯟꯗꯣꯛꯑꯝꯃꯦ ꯍꯥꯏꯕ ꯄꯥꯎ ꯐꯪꯉꯦ꯫ ꯑꯃꯃꯝꯇꯪ ꯍꯥꯞꯄꯣ ꯌꯥꯔꯦ꯫ ꯆꯠꯁꯦ, ꯂꯥꯏ ꯈꯨꯔꯨꯝꯁꯤ ꯂꯥꯛꯑꯣ꯫ ꯅꯪꯕꯣ꯫ ꯃꯌꯥꯏꯗ ꯂꯥꯛꯑꯣ, ꯃꯌꯥꯏꯗ ꯂꯥꯛꯑꯣ꯫ ꯆꯆꯥꯒꯤ, ꯆꯆꯥꯒ ꯑꯩꯒꯒꯤ ꯃꯌꯥꯏꯗ ꯂꯥꯛꯑꯣ꯫ ꯁꯣꯝꯗ ꯂꯥꯛꯑꯣ꯫ ꯁ꯭ꯀꯔꯠꯇꯣ ꯇꯨꯔꯅꯤ꯫ ꯁ꯭ꯀꯔꯠꯇꯣ ꯃꯩ ꯆꯥꯛꯈ꯭ꯔꯅꯤ ꯁꯅꯥ꯫ ꯑꯁꯣꯝ ꯐꯝꯕꯩꯗꯣ ꯀꯥꯈꯤꯕꯅꯦ꯫ ꯑꯁꯣꯝꯗꯩꯗꯣ ꯀꯥꯈꯤꯕꯅꯦꯕ꯫ ꯃꯌꯥꯏꯁꯤꯗꯤ ꯀꯠꯊꯅꯤ꯫ ꯑꯗꯨꯅ ꯅꯪ ꯀꯦꯟꯗꯜꯗꯨ ꯌꯥꯔꯕꯣ? ꯁꯤꯗ ꯂꯩꯔꯤꯌꯦ꯫ ꯅꯪ ꯑꯅꯤꯈꯛ ꯀꯠꯂꯤꯗꯣ꯫ ꯑꯅꯤꯈꯛ ꯀꯩ ꯋꯥꯠꯂꯤꯒꯦ? ꯍꯥ? ꯅꯠꯇꯤꯌꯦ, ꯁꯤ ꯀꯩꯁꯨ ꯄꯨꯂꯞ ꯆꯠꯃꯤꯟꯅꯕ꯭ꯔꯣ? ꯀꯩꯅꯣꯕ? ꯀꯣꯏ ꯆꯠꯂꯤꯌꯦ꯫ ꯃꯣꯏ ꯂꯣꯏꯔꯦ ꯀꯣꯏꯃꯤꯟꯅꯅꯤ ꯀꯥꯏꯅ꯫ ꯂꯥꯛꯑꯣ, ꯀꯣꯏꯔꯁꯤ ꯂꯥꯛꯑꯣ, ꯃꯣꯏ꯫ ꯑꯩꯗꯤ ꯑꯃꯨꯛ ꯀꯣꯏꯈꯔꯦ꯫ ꯂꯥꯛꯑꯣ, ꯑꯕꯦꯝꯃ, ꯂꯥꯛꯑꯣ꯫ ꯑꯩꯗꯤ ꯁꯅꯥꯔꯩꯁꯤꯅꯦ꯫ ꯁꯤꯡꯁꯦ ꯂꯧꯔꯥ? ꯁꯦ, ꯁꯦ, ꯂꯩ ꯆꯤꯟꯕꯤꯒꯦꯔꯥ? ꯂꯩ ꯆꯤꯟꯕꯤ꯫ ꯁꯦ, ꯁꯦ꯫ ꯈꯨꯠ ꯄꯤꯔꯣ, ꯈꯨꯠ ꯄꯤꯔꯣ꯫ ꯁꯤꯅꯅꯦ, ꯃꯉꯥꯡꯗꯣ ꯑꯩꯈꯣꯏ ꯁꯣꯝꯗ ꯑꯍꯥꯟꯕ꯫ ꯑꯩꯅ ꯌꯥꯕꯤꯔꯕ ꯉꯁꯤ ꯅꯣꯡꯃꯥꯏꯖꯤꯡ ꯅꯨꯃꯤꯠ, ꯂꯥꯡꯕꯟ ꯊꯥꯒꯤ 16ꯅꯤ ꯄꯥꯟꯕ ꯅꯨꯃꯤꯠꯅ ꯅꯣꯡꯃꯥꯏꯖꯤꯡ ꯑꯣꯏꯔꯕ ꯌꯥꯏꯐꯔꯕ ꯀꯣꯔꯧ ꯑꯁꯤꯗ ꯅꯣꯡꯗꯝ ꯈꯣꯡꯂꯦꯟ ꯄꯥꯠꯁꯪꯕ ꯂꯥꯏꯅꯤꯡꯊꯧꯒꯤ ꯃꯐꯝ ꯑꯁꯤꯗ ꯏꯄꯥꯒꯤ ꯊꯧꯒꯜꯒꯤꯗꯃꯛ ꯂꯦꯡꯕꯤꯔꯛꯂꯤꯕ ꯅꯨꯡꯁꯤꯖꯔꯕ ꯑꯍꯜ ꯂꯃꯟ, ꯏꯄꯥ ꯏꯄꯨ, ꯏꯃꯥ ꯏꯕꯦꯟ, ꯏꯆꯦ ꯏꯆꯜ, ꯃꯔꯨꯞ ꯃꯄꯥꯡ, ꯏꯄꯥ ꯏꯄꯨ꯫ ꯐꯝꯃꯤꯟꯅꯕ ꯃꯌꯥꯝ ꯅꯤꯡꯁꯤꯡꯖꯔꯤ꯫ ꯏꯃꯥ ꯏꯕꯦꯟꯁꯤꯡ ꯂꯦꯞꯄ ꯈꯔ ꯌꯥꯎꯔꯤꯕꯗꯨ ꯐꯝꯖꯕꯤꯔꯣ꯫ ꯀꯩꯅꯣꯁꯤꯁꯨ ꯐꯩꯌꯦꯕ ꯀꯩꯅꯣ ꯇꯧꯔꯦ꯫ ꯐꯩꯖꯔꯁꯅꯨ꯫ ꯃꯌꯦꯛ ꯅꯥꯏꯕꯤꯒ ꯁꯦꯠꯂꯦ꯫ ꯁꯅꯥ꯫ ꯁꯅꯥ꯫ ꯍꯥꯎ꯫ ꯍꯥꯏ꯫